ꯁꯤ ꯍꯥꯎꯒꯗꯕ ꯃꯥꯜꯂꯦ꯫ 50ꯒꯤ ꯑꯍꯨꯝ꯫ ꯑꯔꯣꯕ ꯂꯧ, ꯂꯧꯔꯗꯤ꯫ ꯂꯣꯗ꯭ꯔ ꯃꯥꯜꯂꯦ꯫ ꯍꯥꯏ ꯃꯌꯥꯝ, ꯃꯌꯥꯝ ꯉꯁꯤꯒꯤ ꯕꯦꯜꯇꯂꯥ ꯕꯖꯥꯔ ꯆꯠꯄꯗꯣ ꯃꯇꯦꯛ ꯎꯠꯆꯔꯛꯑꯒꯦꯀꯣ ꯃꯌꯥꯝ꯫ ꯃꯌꯥꯝ ꯑꯥꯗ ꯀꯩꯀꯩ ꯌꯣꯟꯕ ꯈꯣꯠꯄ ꯁꯕꯖꯤ ꯀꯩꯀꯥ ꯂꯣꯏ ꯁꯨꯅꯕ ꯐꯪꯉꯦꯀꯣ, ꯃꯩꯇꯩꯒꯤ ꯑꯣꯏꯕꯁꯨ ꯂꯣꯏꯅ ꯐꯪꯉꯦ꯫ ꯑꯗꯨꯅ ꯃꯌꯥꯝ ꯑꯥꯗꯁꯨ ꯌꯧꯔꯒ ꯑꯃꯨꯛ ꯌꯦꯡꯍꯟꯖꯔꯛꯑꯒꯦ꯫ ꯃꯌꯥꯝ ꯑꯗꯨꯗꯤ ꯃꯈꯥ ꯇꯥꯅ ꯌꯦꯡꯃꯤꯟꯅꯁꯤꯀꯣ ꯃꯌꯥꯝ꯫ ꯑꯗꯣ ꯃꯌꯥꯝ ꯉꯁꯤꯒꯤ ꯑꯣꯏꯅꯗꯤ ꯑꯩꯁꯦ ꯁꯕꯖꯤ ꯂꯩꯕ ꯆꯠꯂꯤꯅꯦꯕꯀꯣ, ꯍꯥꯏꯗꯤ ꯆꯥꯅꯤꯡꯕ ꯀꯩꯀꯥ, ꯃꯩꯇꯩꯒꯤ ꯑꯣꯏꯕꯀꯣ, ꯉꯥꯔꯤꯁꯨ ꯂꯩꯇ꯭ꯔꯦ ꯑꯗꯨꯒ ꯁꯕꯖꯤꯁꯨ ꯂꯩꯇ꯭ꯔꯦꯅ ꯉꯁꯤꯒꯤ ꯑꯣꯏꯅꯗꯤ ꯁꯕꯖꯤ ꯂꯩꯕꯒꯤ ꯑꯣꯏꯅ ꯌꯦꯡꯍꯜꯂꯛꯑꯒꯦ ꯃꯌꯥꯝ꯫ ꯑꯗꯣ ꯑꯩ ꯌꯧꯗꯣꯔꯦ꯫ ꯁꯦꯟꯗꯜꯒ ꯐꯖ ꯐꯖꯕ ꯌꯣꯜꯂꯤꯅꯦ꯫ ꯁꯤꯗꯩ ꯀꯩꯅꯣꯁꯦ ꯑꯝꯇ ꯍꯪꯁꯤꯅꯦ꯫ ꯑꯗꯨꯝ ꯗ꯭ꯔꯥꯏꯌꯔ ꯀꯩꯅꯣꯁꯦ꯫ ꯑꯗꯣ ꯃꯌꯥꯝ ꯍꯧꯖꯤꯛꯀꯤ ꯑꯩꯅ ꯐꯤ ꯀꯪꯍꯟꯅꯕ ꯐꯤ ꯌꯥꯟꯕꯁꯨ ꯌꯥꯕꯗꯣ ꯑꯗꯨꯏꯗꯣ ꯍꯪꯉꯨꯕꯅꯦꯕꯀꯣ꯫ ꯑꯗꯣ ꯃꯅꯥꯛꯇ ꯆꯪꯁꯤꯜꯂꯒ ꯌꯦꯡꯉꯨꯕꯗꯣ ꯄꯣꯠꯇꯣ ꯐꯠꯂꯝꯗ꯭ꯔꯦꯕꯀꯣ꯫ ꯃꯃꯜꯗꯨꯅ 1800 ꯍꯥꯏ꯫ ꯑꯗꯨꯅ ꯄꯣꯠꯇꯨꯒ ꯃꯃꯜꯗꯨꯒ ꯆꯥꯟꯅꯗꯦꯅ ꯄꯨꯔꯛꯇ꯭ꯔꯦꯕꯀꯣ ꯑꯗꯨꯏꯗꯨꯗꯤ꯫ ꯑꯩꯈꯣꯏ ꯍꯧꯖꯤꯛ ꯇꯞ ꯇꯞꯅ ꯁꯨꯝ ꯁꯕꯖꯤ ꯌꯣꯟꯕ ꯃꯐꯝꯗ ꯑꯗꯨꯝ ꯆꯪꯉꯤ꯫ ꯃꯌꯥꯝ ꯑꯗꯨꯝ ꯃꯈꯥ ꯇꯥꯅ ꯌꯦꯡꯃꯤꯟꯅꯁꯤ꯫ ꯋꯥꯎ꯫ ꯄꯤꯡꯛ ꯀꯂꯔ ꯑꯍꯥꯕ ꯂꯩ ꯃꯆꯨꯁꯦ ꯐꯖꯩꯅꯦ꯫ ꯂꯩ ꯃꯆꯨ ꯐꯖꯩꯅꯦ꯫ ꯖꯨꯕꯥ ꯀꯨꯁꯨꯝꯁꯦ꯫ ꯀꯥꯏꯅꯣ ꯅꯪ ꯃꯣꯔꯣꯛꯇꯨꯕꯨ ꯐꯪꯕꯨ ꯐꯪꯗꯦ꯫ ꯑꯌꯨꯛꯇ ꯕꯖꯥꯔ ꯍꯧꯕꯒ ꯑꯩꯈꯣꯏꯅ ꯆꯠꯂꯨꯔꯕꯅꯤꯅꯀꯣ, ꯄꯣꯠ ꯆꯩꯁꯤꯅꯅꯦ ꯇꯥꯡꯕꯅ ꯇꯥꯡꯕꯅ, ꯃꯤꯅꯗꯤ ꯍꯣꯡꯉꯦꯅ ꯑꯗꯨꯝ ꯍꯥꯏꯌꯦꯕꯀꯣ꯫ ꯑꯗꯨꯏꯁꯨ ꯑꯌꯨꯛꯇ ꯑꯩꯈꯣꯏꯅ ꯍꯦꯛ ꯍꯧꯒꯠꯂꯛꯄꯒ ꯆꯠꯂꯨꯔꯕꯅꯤꯅ ꯌꯥꯝ ꯇꯥꯡꯉꯦ꯫ ꯁꯟꯙꯥ ꯋꯥꯏꯔꯝꯒꯨꯝꯕ ꯅꯨꯡꯊꯤꯟꯒꯨꯝꯕ ꯆꯠꯂꯒꯗꯤ ꯄꯣꯠ ꯆꯩꯁꯦ ꯑꯗꯨꯝ ꯍꯣꯡꯉꯦꯕꯀꯣ꯫ 450 ꯀꯥꯏꯕꯣ꯫ ꯇꯥꯕꯩ ꯇꯥꯔꯛꯇꯣꯔꯕ꯫ ꯀꯤꯂꯣ ꯑꯃ ꯂꯧꯔ 350 ꯍꯥꯏꯒꯦ ꯃꯤꯅ꯫ ꯁꯦ, ꯑꯇꯣꯞꯄꯗ ꯌꯦꯡꯉꯨ꯫ ꯂꯨꯄꯥ 100 ꯍꯦꯟꯅ ꯇꯥꯅ ꯍꯥꯏꯒꯗꯕꯅꯤ꯫ ꯑꯗꯨ ꯁꯦꯝꯖꯤꯜꯂꯦ꯫ ꯁꯦꯝꯖꯤꯜꯂꯦꯅꯦ, ꯎ ꯃꯣꯔꯣꯛ꯫ ꯍꯥ? 400। কাঁচা তো দুই রাখিব, এই দুদিন রাখিব পাৰিব। এই ইয়াতে থাকিব, আচাৰি বনাম। কি কৰিম ইমান দূৰ? ꯑꯁꯪꯕꯗꯣ ꯂꯧ꯫ ꯁꯤꯁꯦ꯫ ꯁꯤꯗꯤ꯫ ꯏꯁ, ꯁꯥꯕ꯭ꯔꯥ ꯈꯪꯗꯦ꯫ हाथ मत लगाना, जल जाएगा। ꯑꯩꯈꯣꯏꯗꯣ हम लोग को बसने नहीं देता है, इसीलिए थोड़ा आगे आ जाता है। अरे, हम समझ गए, तू पत्थर लेगा। ये हम हाथ क्यों लगाता? तू मेरा दिमाग नहीं है क्या? পইচা নিদিব। नहीं लेने वाला है। না, দিয়া নাই, এটা পইচা দিয়া নাই। হ্যাঁ? ꯁꯤ ꯌꯦꯡꯉꯨ, ꯁꯤ ꯌꯦꯡꯉꯨ꯫ পইচাকেইটা মই চাইড কৰি থৈ, পইচাকেইটা হোটেলত যাব। ꯑꯩꯗꯣ ꯄꯠꯂꯤꯅꯦ ꯑꯃꯨꯛꯀ꯫ ꯑꯗꯨꯒ হোটেলত চাটনি বনাব ন? ꯑꯗꯣ꯫ অলপ দাগিকেইটা হোটেলত যাব। হোৱা নাই? ꯑꯣꯏꯗ꯭ꯔꯤ꯫ ꯐꯥꯗ꯭ꯔꯤꯑꯕ꯫ 19-20 নহয়। ꯌꯥꯝ ꯆꯥꯎꯋꯦ꯫ ꯑꯗꯣ ꯃꯌꯥꯝ ꯀ꯭ꯔꯣꯁꯁꯨ ꯇꯧꯕ ꯍꯧꯒꯠꯂꯦꯀꯣ, ꯃꯣꯔꯣꯛ ꯂꯩꯈꯠꯂꯦ꯫ ꯑꯗꯣ ꯆꯥꯎꯋꯤꯀꯣ ꯌꯥꯝꯅ, ꯑꯗꯨꯝ ꯌꯥꯝꯅꯗꯤ ꯃꯅꯨꯡꯗ ꯆꯪꯗ꯭ꯔꯤꯕꯀꯣ ꯃꯌꯥꯝ꯫ ꯑꯁꯦ ꯃꯣꯏꯅ ꯐꯝꯖꯤꯜꯂꯤꯁꯦ ꯁꯣꯔꯣꯛ ꯄꯨꯔꯥ ꯈꯥꯏꯕꯣꯛ ꯑꯃꯅꯦꯕ, ꯌꯦꯡꯉꯨꯅꯦ꯫ ꯍꯥꯏꯗꯤ ꯆꯥꯎꯋꯦꯕ ꯌꯥꯝꯅꯀꯣ꯫ ꯑꯗꯨꯒ ꯃꯅꯨꯡꯗ ꯑꯃꯨꯛ ꯈꯔ ꯆꯪꯁꯦ꯫ ꯁꯕꯖꯤꯁꯤꯡꯁꯦ ꯀꯩꯀꯩ ꯂꯩꯗꯣꯏꯅꯣ ꯈꯪꯗ꯭ꯔꯦ ꯃꯌꯥꯝ, ꯑꯆꯥꯕ ꯉꯥꯛꯇ ꯑꯣꯏꯕꯁꯤꯅꯀꯣ꯫ ꯑꯗꯨꯗꯨꯅ ꯉꯥꯏꯇꯅ ꯆꯥꯁꯤꯜꯂꯁꯨ ꯑꯗꯨꯝ ꯆꯥꯅꯤꯡꯉꯛꯇꯦꯗꯅꯀꯣ꯫ ꯑꯗꯨꯅ ꯁꯨꯝ ꯌꯦꯡꯉ ꯌꯦꯡꯉꯒ ꯆꯪꯉꯤ ꯃꯅꯨꯡꯗ꯫ ꯁ꯭ꯃꯣꯛ ꯄꯣꯔꯛꯂꯣ? ꯋꯥ꯫ ꯁꯤ ꯍꯥꯎꯒꯗꯕ ꯃꯥꯜꯂꯦ꯫ ꯆꯥꯅꯤꯡꯕ ꯌꯥꯎꯕ꯭ꯔꯥ ꯌꯦꯡꯉꯣ꯫ ꯆꯥꯅꯤꯡꯗꯦ꯫ ꯌꯥꯝ ꯇꯥꯡꯈ꯭ꯔꯦ꯫ ꯏꯁ, 40 ꯅꯠꯇꯦ, 40ꯁꯨ ꯇꯥꯡꯈ꯭ꯔꯦꯗ꯫ ꯑꯗꯨꯗꯤ ꯁꯤꯅ ꯀꯔꯤ? ꯍꯥ? 50ꯒꯤ ꯑꯍꯨꯝ꯫ ꯑꯔꯣꯕ ꯂꯧꯔꯗꯤ꯫ ꯂꯣꯗ꯭ꯔ ꯃꯥꯜꯂꯦꯗ꯫ 50ꯒꯤ ꯃꯔꯤ ꯄꯤꯔꯣꯅ, ꯏꯆꯥ꯫ ꯁꯤ ꯑꯃ ꯂꯩꯔꯦ꯫ ꯑꯗꯨꯝ ꯂꯣꯏꯔꯕ? ꯑꯔꯣꯕ ꯌꯥꯎ, ꯑꯗꯨꯗꯤ ꯇꯜꯂꯦ, ꯑꯗꯨꯗꯤ ꯑꯔꯣꯕ ꯂꯣꯏꯔꯕꯅꯤ꯫ ꯉꯥꯏꯈꯣ꯫ ꯁꯤ ꯌꯦꯡꯉꯨ, ꯁꯤ ꯌꯦꯡꯉꯨ꯫ ꯁꯤ ꯀꯜꯂꯤꯅꯦ꯫ ꯉꯥꯏꯈꯣ, ꯉꯥꯏꯈꯣ꯫ ꯑꯝꯇ ꯄꯤꯔꯛꯎꯁꯦ꯫ ꯍꯩꯖꯤꯡ ꯐꯥꯗ꯭ꯔꯤꯕ ꯊꯥꯡꯖꯤꯡ ꯇꯥꯔꯦ꯫ ꯀꯜꯂꯤꯗꯨꯏꯗꯣ꯫ ꯌꯥꯔꯦ꯫ ꯁꯤ ꯀꯩ ꯃꯥꯟꯅꯗ꯭ꯔꯣ? ꯁꯤꯅ ꯃꯣꯔꯣꯛ ꯍꯥꯞꯄ, ꯁꯤꯅ ꯃꯣꯔꯣꯛ ꯍꯥꯞꯇꯕ꯫ ꯃꯣꯔꯣꯛ ꯍꯥꯞꯄꯁꯤꯅ ꯀꯌꯥ? ꯑꯅꯤꯃꯛ 100꯫ ꯈꯔ ꯍꯣꯡꯍꯜꯂꯨꯗꯅ꯫ ꯍꯋꯥꯏꯖꯥꯔ ꯂꯧꯗ꯭ꯔꯕꯣ? ꯀꯣꯂꯤ ꯍꯋꯥꯏꯁꯦ ꯀꯌꯥ ꯇꯥꯒꯦ ꯈꯪꯗꯦ꯫ ꯆꯥꯅꯤꯡꯉ ꯂꯧꯅ꯫ ꯁꯤ ꯀꯩ ꯃꯃꯤꯡ ꯀꯧꯕꯅꯣ? ꯀꯥꯎꯔꯦ꯫ ꯀꯩꯅꯣꯗꯣ? ꯃꯨꯛꯊ꯭ꯔꯨꯕꯤ꯫ ꯃꯨꯛꯊ꯭ꯔꯨꯕꯤ꯫ ꯀꯩꯅꯣ ꯁꯤꯕꯨ? ꯀꯣꯟꯅ ꯑꯁꯤꯅ ꯀꯩꯅꯣꯅꯦ? ꯑꯁꯤꯅ ꯀꯔꯤ? ꯁꯣꯏꯕꯨꯝ ꯑꯝꯇꯪ꯫ ꯀꯌꯥꯝ ꯑꯅꯤꯗ 50꯫ ꯀꯔꯤꯅꯣ? 700 ꯍꯥꯏꯔꯣ? 48꯫ 480꯫ ꯐꯖꯔꯦ ꯁꯤꯗꯤ꯫ ꯂꯧꯔꯁꯦ, ꯀꯔꯝꯕ ꯂꯧꯗꯣꯏꯅꯣ? ꯑꯩꯗꯤ ꯆꯥꯛ ꯆꯥꯔꯣꯏ꯫ ꯀꯩꯅꯣ ꯁꯦ? আৰু এইটো কি হয়? হা? সীতাফল। কেনে চিবু? কেনেকে খায় এইটো? অ'। জামুন নে, জাম। ꯖꯥꯝ꯫ ꯃꯣꯏꯅ ꯍꯥꯏꯖꯤꯜꯂꯒ ꯍꯤꯟꯖꯥꯡ ꯅꯥꯄꯤ ꯑꯃ ꯎꯔꯕꯗ ꯑꯩꯅ ꯉꯥꯎꯗ꯭ꯔꯦ꯫ ꯌꯦꯡꯉꯨꯗꯅ꯫ ꯌꯥꯝ ꯇꯥꯡꯉ꯫ 280ꯅꯤ꯫ ꯃꯥꯏꯁꯦ ꯀꯥꯀ꯭ꯔꯨ ꯑꯣꯏ ꯃꯥꯜꯂꯦꯅꯦ꯫ क्या लगा दीदी? किलो 50। लगा? ꯃꯥꯏꯁꯦ ꯀꯥꯀ꯭ꯔꯨ ꯑꯣꯏ ꯃꯥꯜꯂꯦ, ꯑꯝꯇ ꯍꯪꯉꯨ꯫ ꯀꯔꯤ? ꯀꯨꯝꯔꯥ ꯑꯗꯨꯃꯥꯏꯅ ꯇꯧꯕꯅꯦ꯫ ꯄꯩꯁꯥꯗꯤ ꯃꯁꯛ ꯎꯗꯦ, ꯄꯣꯠ ꯆꯩꯗꯤ ꯃꯁꯛ ꯎꯗꯦ, ꯄꯩꯁꯥ ꯀꯟꯅ ꯇꯧꯔꯤꯁꯦ꯫ 1, 2, 3, 4, 5꯫ ꯊꯥꯡꯖꯤꯡ꯫ ꯁꯤꯅ ꯍꯋꯥꯏꯖꯥꯔ, ꯄꯣꯇꯣꯜ, ꯃꯪꯒ꯭ꯔꯥ, ꯕꯤꯠꯔꯨꯠ꯫ ꯑꯋꯥꯊꯕꯤꯒꯁꯦ ꯌꯨꯝꯗꯗꯤ ꯆꯥ ꯄꯣꯟꯇꯦ꯫ ꯌꯦꯡꯉꯨ, ꯁꯤꯒꯗꯤ ꯀꯦꯖꯤꯗ 50 60 ꯇꯧꯔꯒ ꯂꯧꯔꯦ꯫ ꯁꯤꯅ ꯉꯥꯔꯤ ꯂꯩꯔꯦꯕꯀꯣ꯫ 150 ꯍꯥꯏꯌꯦ ꯑꯗꯨꯗꯤ꯫ ꯑꯗꯨꯅꯦ ꯁꯨꯃꯥꯏꯅ ꯈꯔ ꯈꯔ ꯁꯨꯝ ꯂꯩꯔꯒ ꯂꯥꯛꯑꯦ꯫ 150ꯗꯩ ꯁꯨꯡꯇꯥ ꯇꯥꯎ ꯌꯥꯗꯦ꯫ ꯁꯣꯏꯕꯨꯝ ꯂꯩꯔꯦ꯫ ꯁꯣꯏꯕꯨꯝꯅꯤ ꯁꯤꯅ꯫ ꯎꯈ꯭ꯔꯨꯜꯗ ꯐꯖꯗ꯭ꯔꯥ? ꯆꯥꯎꯗ꯭ꯔꯥ? ꯍꯩꯀ꯭ꯔꯨꯁꯦ ꯆꯥꯎꯗ꯭ꯔꯥ? ꯁꯨꯒꯥꯏꯔ ꯑꯝꯇꯪ ꯆꯥꯒꯦ꯫ ꯎ ꯃꯣꯔꯣꯛꯁꯨ ꯌꯥꯎꯔꯛꯑꯦ꯫ ꯐꯖꯗ꯭ꯔꯥ? ꯑꯗꯨꯗꯤ ꯏꯆꯤꯟ ꯏꯅꯥꯎ ꯃꯌꯥꯝ, ꯚꯤꯗꯤꯑꯣꯁꯤꯁꯨ ꯃꯇꯥꯡ ꯑꯁ꯭ꯋꯥꯏꯁꯤꯗ ꯂꯣꯏꯁꯤꯟꯖꯔꯒꯦ꯫ ꯃꯌꯥꯝ ꯅꯨꯡꯁꯤꯕꯤꯗꯨꯅ ꯂꯥꯏꯛ ꯑꯦꯟ ꯁꯕꯁꯀ꯭ꯔꯥꯏꯕ ꯇꯧꯕꯤꯔꯝꯃꯣ꯫